ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯉꯁꯤꯁꯨ ꯃꯌꯥꯝꯒꯤ ꯃꯐꯝꯗ ꯃꯅꯤꯄꯨꯔꯤ ꯍꯣꯔꯔ ꯁ꯭ꯇꯣꯔꯤ ꯋꯥꯔꯤ ꯃꯆꯥ ꯑꯃ ꯈꯨꯗꯣꯜ ꯇꯝꯖꯔꯤ꯫ ꯋꯥꯔꯤꯁꯤꯒꯤ ꯃꯃꯤꯡꯅ ꯒꯨꯍꯥ꯫ ꯋꯥꯔꯤꯁꯤ ꯊꯣꯛꯈꯤꯕ ꯑꯁꯦꯡꯕ ꯊꯧꯗꯣꯛ ꯅꯠꯆꯗꯦ, ꯃꯤꯌꯥꯝꯒꯤ ꯉꯥꯏꯍꯥꯛ ꯄꯣꯊꯥꯖꯅꯕ ꯏꯖꯕ ꯋꯥꯔꯤ ꯃꯆꯥ ꯑꯃꯅꯤ꯫ ꯃꯤꯌꯥꯝꯅ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯅꯣꯡꯃ ꯁꯤꯜꯚꯥ, ꯃꯥꯏꯀꯦꯜ ꯑꯃꯗꯤ ꯁ꯭ꯇꯦꯟꯂꯤ, ꯃꯈꯣꯏ ꯑꯍꯨꯝ ꯏꯇꯥꯂꯤꯒꯤ ꯁ꯭ꯇꯦꯜꯚꯤꯑꯣ ꯅꯦꯁꯅꯦꯜ ꯄꯥꯔꯛꯇ ꯔꯤꯁꯥꯔꯆ ꯑꯃꯒꯤꯗꯃꯛ ꯈꯣꯡꯁꯥꯜꯂꯝꯃꯤ꯫ ꯃꯈꯣꯏ ꯑꯍꯨꯝ ꯏꯇꯥꯂꯤꯒꯤ ꯀꯣꯅꯨꯡ ꯔꯣꯝꯗꯒꯤꯅꯤ꯫ ꯅꯨꯃꯤꯠꯇꯣ ꯃꯐꯝꯗꯨꯗ ꯅꯣꯡ ꯈꯔ ꯀꯜꯂꯞ ꯆꯨꯔꯝꯃꯤ꯫ ꯃꯈꯣꯏ ꯑꯍꯨꯝ ꯅꯣꯡ ꯍꯥꯡꯕ ꯉꯥꯏꯅ ꯉꯥꯏꯅ ꯒꯥꯔꯤ ꯃꯅꯨꯡꯗ ꯋꯥꯔꯤ ꯁꯥꯟꯅꯈꯤ, ꯃꯈꯣꯏꯒꯤ ꯔꯤꯁꯥꯔꯆꯀꯤ ꯃꯔꯝꯗ꯫ ꯃꯈꯣꯏꯅ ꯄꯨꯔꯛꯄ ꯈꯨꯠꯁꯨ ꯈꯨꯠꯂꯥꯏ, ꯆꯥꯅ ꯊꯛꯅꯕ ꯄꯣꯠꯆꯩ ꯃꯌꯥꯝꯗꯨ ꯄꯥꯔꯛꯀꯤ ꯃꯌꯥꯏ ꯊꯪꯕ ꯃꯐꯝꯗ ꯆꯠꯅꯕꯒꯤ ꯁꯦꯝ ꯁꯥꯔꯦ꯫ ꯂꯥꯛꯂꯤꯕ ꯈꯣꯡꯆꯠ ꯑꯗꯨꯅ ꯑꯍꯥꯟꯕꯅꯤ꯫ ꯍꯥꯏꯔꯤꯕ ꯁ꯭ꯇꯦꯜꯚꯤꯑꯣ ꯅꯦꯁꯅꯦꯜ ꯄꯥꯔꯛ ꯑꯗꯨ ꯌꯥꯝꯅ ꯁꯨꯛꯄ ꯎ ꯋꯥ ꯄꯥꯝꯕꯤ ꯃꯈꯜ ꯀꯌꯥꯃꯔꯨꯝ ꯍꯧꯕ ꯑꯣꯏ꯫ ꯄꯣꯊꯥ ꯄꯣꯊꯥ ꯑꯁꯨꯝ ꯑꯁꯨꯝ ꯂꯥꯛꯂꯕꯗ ꯃꯌꯥꯏ ꯊꯪꯕ ꯃꯐꯝꯗꯨꯗ ꯊꯨꯡꯂꯔꯦ꯫ ꯍꯥꯏꯔꯤꯕ ꯃꯐꯝꯗꯨꯗ ꯔꯦꯁ ꯍꯥꯎꯁ ꯑꯃꯁꯨ ꯂꯩꯔꯝꯃꯤ꯫ ꯃꯈꯣꯏꯅ ꯄꯨꯔꯛꯄ ꯄꯣꯠꯆꯩꯁꯤꯡꯗꯨ ꯊꯝꯂꯒ ꯔꯦꯁ ꯍꯥꯎꯁ ꯃꯅꯨꯡꯗ ꯆꯪꯗꯨꯅ ꯇꯨꯝꯐꯝ ꯆꯥꯐꯝ ꯌꯦꯡꯈꯤ꯫ ꯆꯥꯏꯔꯝꯕ ꯑꯃꯣꯠ ꯑꯀꯥꯏꯁꯤꯡꯗꯨ ꯁꯤꯠ ꯁꯦꯡꯂꯒ ꯄꯨꯔꯛꯄ ꯄꯣꯠꯆꯩꯁꯤꯡꯗꯨ ꯃꯐꯝ ꯆꯥꯅ ꯊꯝꯗꯨꯅ ꯉꯥꯏꯍꯥꯛ ꯄꯣꯊꯥꯔꯝꯃꯤ꯫ ꯅꯨꯃꯤꯗꯥꯡꯒꯤ ꯄꯨꯡ 6:30 ꯇꯥꯔꯦ꯫ ꯆꯥꯛ ꯊꯣꯡꯅꯕꯒꯤ ꯏꯁꯤꯡ ꯊꯤꯔꯛꯄꯗ ꯔꯦꯁ ꯍꯥꯎꯁ ꯑꯗꯨꯗꯒꯤ ꯃꯐꯝ ꯈꯔ ꯆꯠꯂꯒ ꯒꯨꯍꯥ ꯑꯃ ꯂꯩꯔꯝꯃꯤ꯫ ꯃꯥꯏꯀꯦꯜꯅ ꯇꯣꯔꯆ ꯂꯥꯏꯠꯅ ꯒꯨꯍꯥ ꯃꯅꯨꯡꯗ ꯀꯥꯞꯇꯨꯅ ꯏꯁꯤꯡ ꯂꯩꯔꯤꯕ꯭ꯔꯥ ꯌꯦꯡꯈꯤ꯫ ꯒꯨꯍꯥꯗꯨꯒꯤ ꯏꯁꯤꯡꯗꯨ ꯌꯥꯝꯅ ꯂꯨꯔꯝꯃꯤ꯫ ꯃꯥꯏꯀꯦꯜꯅ ꯒꯨꯍꯥꯒꯤ ꯃꯅꯨꯡꯗ ꯌꯦꯡꯊꯔꯨꯕꯗ ꯀꯔꯤꯒꯨꯝꯕ ꯁꯥꯎꯟ ꯑꯃ ꯄꯤꯔꯛꯈꯤ꯫ ꯃꯥꯏꯀꯦꯜꯅ "ꯀꯔꯤ ꯃꯇꯧꯅꯣ ꯇꯧꯔꯤꯁꯦ?" ꯍꯥꯏꯈꯤ꯫ ꯃꯍꯥꯛꯅ ꯏꯁꯤꯡ ꯌꯥꯎꯕ ꯕꯀꯦꯠꯇꯨ ꯃꯊꯛꯇ ꯆꯤꯡꯈꯠꯀꯦ ꯍꯦꯛ ꯇꯧꯕꯒ ꯕꯀꯦꯠꯇꯨ ꯐꯥꯖꯤꯟꯕꯣꯏ ꯆꯤꯡꯊꯕꯣꯏ ꯌꯥꯟꯗꯨꯅ ꯑꯗꯨꯃꯛ ꯂꯩꯈꯤ꯫ ꯃꯥꯏꯀꯦꯜꯅ ꯁꯥꯐꯨ ꯀꯟꯅ ꯈꯪꯆꯤꯡ ꯆꯤꯡꯈꯠꯂꯛꯄꯗ ꯕꯀꯦꯠꯇ ꯌꯥꯎꯕ ꯏꯁꯤꯡꯗꯨ ꯅꯤꯛꯊꯣꯛꯈꯤꯗꯨꯅ ꯑꯃꯨꯛꯀꯁꯨ ꯁꯣꯛꯅꯕ ꯍꯣꯠꯅꯈꯤ꯫ ꯈꯪꯍꯧꯗꯅ ꯒꯨꯍꯥ ꯃꯅꯨꯡꯗ ꯅꯨꯄꯤ ꯃꯆꯥꯒꯤ ꯈꯣꯟꯖꯦꯜꯗ ꯍꯤꯛꯅ ꯍꯤꯛꯅ ꯀꯞꯄꯒꯤ ꯈꯣꯟꯖꯦꯜ ꯇꯥꯔꯛꯄꯗ ꯃꯥꯏꯀꯦꯜꯅ ꯇꯣꯔꯆ ꯂꯥꯏꯠꯅ ꯀꯥꯞꯇꯨꯅ ꯀꯣꯏꯌꯦꯡ ꯌꯦꯡꯈꯤ꯫ ꯑꯁꯣꯝꯗꯅ ꯁꯤꯜꯚꯥ ꯑꯃꯗꯤ ꯁ꯭ꯇꯦꯟꯂꯤ ꯃꯈꯣꯏ ꯑꯅꯤꯅ ꯂꯥꯛꯃꯟꯗ꯭ꯔꯦ ꯍꯥꯏꯔꯗꯨꯅ ꯃꯥꯏꯀꯦꯜ, ꯃꯥꯏꯀꯦꯜ ꯀꯧꯗꯨꯅ ꯒꯨꯍꯥ ꯇꯝꯅ ꯂꯥꯛꯂꯝꯃꯤ꯫ ꯃꯥꯏꯀꯦꯜꯗꯤ ꯃꯈꯣꯏ ꯑꯅꯤ ꯀꯧꯔꯛꯄꯗꯨ ꯇꯥꯔꯕꯁꯨ ꯈꯨꯝꯈꯤꯗꯦ꯫ ꯁꯤꯜꯚꯥ, ꯁ꯭ꯇꯦꯟꯂꯤ ꯃꯈꯣꯏ ꯑꯅꯤꯅ ꯒꯨꯍꯥ ꯃꯐꯝꯗꯨꯗ ꯌꯧꯔꯛꯄꯗ ꯃꯥꯏꯀꯦꯜꯅ ꯇꯨꯃꯤꯟꯅ ꯂꯦꯞꯇꯨꯅ ꯂꯩꯕ ꯎꯕꯗꯨꯗ "ꯀꯔꯤ ꯇꯧꯔꯦ ꯃꯥꯏꯀꯦꯜ?" ꯍꯪꯈꯤ꯫ ꯄꯥꯎꯈꯨꯝꯗꯤ ꯄꯤꯗꯅ ꯑꯗꯨꯃꯛ ꯇꯨꯃꯤꯟ ꯂꯩꯈꯤ꯫ ꯁꯤꯜꯚꯥꯅ ꯕꯀꯦꯠꯇꯨ ꯊꯧꯔꯤꯅ ꯄꯨꯟꯁꯤꯜꯂꯒ ꯒꯨꯍꯥ ꯃꯅꯨꯡꯗ ꯊꯥꯗꯗꯨꯅ ꯏꯁꯤꯡꯗꯨ ꯆꯤꯡꯈꯠꯂꯛꯄꯗ ꯁꯝ ꯑꯁꯥꯡꯕ ꯌꯥꯎꯕ ꯎꯕꯗꯨꯗ ꯀꯤꯕꯣꯏ ꯀꯔꯤꯕꯣꯏ ꯏꯁꯤꯡꯗꯨ ꯒꯨꯍꯥ ꯃꯅꯨꯡꯗ ꯑꯃꯨꯛ ꯍꯩꯊꯈꯤ꯫ ꯁꯤꯖꯤꯟꯅꯕ ꯌꯥꯔꯔꯣꯏ ꯈꯟꯗꯨꯅ ꯃꯈꯣꯏ ꯑꯍꯨꯝ ꯔꯦꯁ ꯍꯥꯎꯁ ꯇꯝꯅ ꯆꯠꯂꯒꯦ ꯍꯥꯏꯅ ꯈꯣꯡꯀꯥꯞ ꯃꯔꯤ ꯃꯉꯥ ꯊꯥꯡꯕ ꯍꯧꯔꯛꯄꯒ ꯒꯨꯍꯥ ꯃꯅꯨꯡꯗ ꯑꯃꯨꯛꯀꯁꯨ ꯅꯨꯄꯤ ꯃꯆꯥꯒꯤ ꯈꯣꯟꯖꯦꯜꯗ ꯍꯤꯡꯅ ꯍꯤꯡꯅ ꯀꯞꯄꯒꯤ ꯈꯣꯟꯖꯦꯜ ꯇꯥꯔꯛꯄꯗ ꯃꯈꯣꯏ ꯑꯍꯨꯝ ꯃꯥꯏ ꯑꯣꯟꯁꯤꯜꯂꯛꯇꯨꯅ ꯒꯨꯍꯥ ꯃꯅꯨꯡꯗ ꯌꯦꯡꯕꯗ ꯏꯁꯤꯡ ꯅꯠꯇꯅ ꯀꯔꯤꯝꯇ ꯎꯈꯤꯗꯦ꯫ ꯃꯥꯏꯀꯦꯜꯅ ꯍꯥꯟꯅꯅ ꯊꯦꯡꯅꯈ꯭ꯔꯕꯁꯨ ꯃꯗꯨꯒꯤ ꯃꯔꯝꯗ ꯁꯤꯜꯚꯥ ꯑꯃꯗꯤ ꯁ꯭ꯇꯦꯟꯂꯤꯗ ꯀꯔꯤꯝꯇ ꯐꯣꯡꯗꯣꯛꯈꯤꯗꯦ꯫ ꯃꯈꯣꯏ ꯑꯍꯨꯝ ꯀꯤꯕ ꯐꯥꯎꯔꯝꯃꯤ꯫ ꯅꯨꯃꯤꯠꯇꯣ ꯆꯥꯛ ꯆꯥꯗꯅ ꯑꯗꯨꯃꯛ ꯍꯧꯈ꯭ꯔꯦ꯫ ꯑꯌꯨꯛꯀꯤ ꯄꯨꯡ 5 ꯇꯥꯔꯦ꯫ ꯁꯤꯜꯚꯥ ꯃꯤꯀꯞ ꯊꯣꯛꯂꯛꯇꯨꯅ ꯊꯣꯡꯅꯥꯎꯗꯒꯤ ꯌꯦꯡꯊꯣꯔꯛꯄꯗ ꯅꯨꯄꯤ ꯃꯆꯥ ꯑꯃ ꯇꯞꯅ ꯇꯞꯅ ꯂꯥꯛꯂꯒ ꯒꯨꯍꯥ ꯃꯅꯨꯡꯗ ꯆꯣꯡꯊꯈꯤ꯫ ꯃꯗꯨ ꯎꯕꯗ ꯁꯤꯜꯚꯥꯅ "ꯑꯣ ꯁꯤꯠ" ꯍꯥꯏꯔꯒ ꯀꯟꯅ ꯆꯦꯟꯁꯤꯟꯗꯨꯅ ꯒꯨꯍꯥꯗ ꯌꯦꯡꯂꯨꯕꯗ ꯑꯗꯨꯁꯨ ꯏꯁꯤꯡ ꯅꯠꯇꯅ ꯀꯔꯤꯝꯇ ꯂꯩꯔꯝꯗꯦ꯫ ꯁꯤꯜꯚꯥꯅ ꯃꯥꯏꯀꯦꯜ, ꯁ꯭ꯇꯦꯟꯂꯤ ꯀꯟꯅ ꯀꯟꯅ ꯀꯧꯔꯝꯃꯤ꯫ ꯃꯈꯣꯏꯅꯤꯁꯨ ꯀꯔꯤ ꯇꯧꯔꯦ ꯍꯥꯏꯅ ꯒꯨꯍꯥ ꯇꯝꯅ ꯆꯦꯜꯂꯛꯂꯝꯃꯤ꯫ ꯁꯤꯜꯚꯥꯅ "ꯒꯨꯍꯥ ꯃꯅꯨꯡꯗ ꯅꯨꯄꯤ ꯃꯆꯥ ꯑꯃ ꯆꯣꯡꯊꯈ꯭ꯔꯦ, ꯑꯃꯨꯛꯇ ꯀꯟꯁꯤ" ꯍꯥꯏꯈꯤ꯫ ꯁ꯭ꯇꯦꯟꯂꯤꯅ "ꯑꯩ ꯀꯨꯝꯊꯔꯒ ꯌꯦꯡꯒꯦ" ꯍꯥꯏꯔꯛꯈꯤ꯫ ꯁ꯭ꯇꯦꯟꯂꯤꯅ ꯈꯔ ꯆꯥꯎꯕ ꯕꯀꯦꯠꯇ ꯃꯈꯣꯡ ꯑꯅꯤꯗꯨ ꯊꯤꯡꯖꯤꯜꯂꯒ ꯊꯧꯔꯤꯅ ꯄꯨꯜꯂꯒ ꯒꯨꯍꯥ ꯃꯅꯨꯡꯗ ꯀꯨꯝꯊꯈꯤ꯫ ꯃꯥꯏꯀꯦꯜ, ꯁꯤꯜꯚꯥꯅ ꯊꯧꯔꯤꯗꯨ ꯄꯥꯏꯔꯝꯃꯤ꯫ ꯁ꯭ꯇꯦꯟꯂꯤꯅ ꯃꯈꯨꯠꯅ ꯃꯥ ꯃꯥꯗꯨꯅ ꯊꯤꯕ ꯍꯧꯈꯤ꯫ ꯊꯤꯕ ꯐꯪꯂꯛꯇꯕꯗ ꯁ꯭ꯇꯦꯟꯂꯤ ꯃꯊꯟꯇ ꯀꯥꯈꯠꯂꯛꯂꯦ꯫ ꯑꯗꯨꯒ ꯃꯈꯣꯏ ꯑꯍꯨꯝꯅ "ꯆꯠꯂꯁꯤ, ꯑꯐꯕ ꯏꯁꯤꯡ ꯂꯩꯕ ꯃꯐꯝ ꯌꯦꯡꯂꯨꯁꯤ" ꯍꯥꯏꯔꯗꯨꯅ ꯑꯁꯨꯝ ꯁꯨꯝ ꯊꯤꯔꯛꯄꯗ ꯏꯁꯤꯡ ꯂꯩꯕ ꯀꯣꯝ ꯃꯆꯥ ꯑꯃ ꯊꯦꯡꯅꯈꯤ꯫ ꯏꯁꯤꯡꯗꯨ ꯕꯀꯦꯠꯅ ꯇꯞꯅ ꯅꯩꯗꯅ ꯁꯣꯛꯈꯤ꯫ ꯎꯆꯤꯟ ꯅꯥꯆꯤꯟ ꯏꯁꯤꯡ ꯐꯪꯂꯗꯨꯅ ꯆꯥꯅ ꯊꯛꯅꯕꯒꯤ ꯁꯦꯝ ꯁꯥꯈ꯭ꯔꯦ꯫ ꯅꯣꯡꯃ ꯁꯤꯜꯚꯥ ꯑꯃꯗꯤ ꯁ꯭ꯇꯦꯟꯂꯤ ꯃꯐꯝꯗꯨꯗꯒꯤ ꯈꯔ ꯂꯥꯞꯄ ꯃꯐꯝ ꯑꯃꯗ ꯔꯤꯁꯥꯔꯆ ꯋꯥꯔꯛꯀꯤꯗꯃꯛ ꯆꯠꯈ꯭ꯔꯦ꯫ ꯃꯥꯏꯀꯦꯜꯗꯤ ꯍꯛꯆꯥꯡꯗ ꯐꯦꯚꯔ ꯈꯔ ꯂꯩ, ꯆꯥꯛ ꯊꯣꯡꯂꯝꯂꯒꯦ ꯍꯥꯏꯗꯨꯅ ꯂꯩꯍꯧꯈꯤ꯫ ꯃꯥꯏꯀꯦꯜꯗꯤ ꯒꯨꯍꯥꯒꯤ ꯑꯣꯏꯔꯤꯕ ꯃꯑꯣꯡ ꯃꯇꯧꯗꯨꯒꯤ ꯃꯇꯥꯡꯗ ꯈꯟꯗꯨꯅ ꯂꯩꯈꯤ꯫ ꯃꯐꯝꯁꯤꯕꯨ ꯂꯥꯏꯐꯝ ꯍꯥꯏꯕꯗꯨ ꯑꯣꯏꯔꯤꯖꯥꯠꯂꯥ? ꯃꯥꯏꯀꯦꯜ ꯃꯈꯣꯏ ꯑꯍꯨꯝꯒꯤ ꯆꯥꯛ ꯊꯣꯡꯕ ꯍꯧꯅ ꯍꯧꯅ ꯔꯤꯁꯥꯔꯆ ꯋꯥꯔꯛꯀꯤ ꯄ꯭ꯔꯣꯖꯦꯛꯀꯤ ꯗꯥꯇꯥꯁꯤꯡ ꯌꯦꯡꯂꯝꯃꯤ꯫ ꯇꯥꯟꯖꯥꯗꯨꯗ ꯍꯤꯡꯅ ꯍꯤꯡꯅ ꯀꯞꯄꯒꯤ ꯈꯣꯟꯖꯦꯜꯗꯨ ꯔꯦꯁ ꯍꯥꯎꯁꯇꯨꯒꯤ ꯈꯥ ꯊꯪꯕ ꯅꯥꯀꯟꯗ ꯇꯥꯔꯝꯃꯤ꯫ ꯆꯦꯟꯊꯣꯛꯇꯨꯅ ꯌꯦꯡꯂꯨꯕꯗ ꯌꯥꯝꯅ ꯇꯨꯀꯠꯆꯕ, ꯃꯃꯥꯏꯗ ꯆꯐꯣꯠ ꯆꯐꯣꯠ ꯂꯥꯎꯕ, ꯑꯀꯤꯕꯒꯤ ꯁꯛꯇꯝ ꯑꯣꯏꯔꯤꯕ ꯅꯨꯄꯤ ꯃꯆꯥ ꯑꯃ ꯂꯦꯞꯇꯨꯅ ꯂꯩꯔꯝꯕꯗꯨꯗ ꯁ꯭ꯋꯥꯏ ꯂꯥꯎꯈꯤ꯫ ꯃꯥꯏꯀꯦꯜꯅ ꯃꯅꯥꯛꯇ ꯇꯥꯔꯝꯕ ꯅꯨꯡ ꯈꯔ ꯆꯥꯎꯕ ꯑꯃꯅ ꯊꯣꯝꯂꯝꯃꯤ꯫ ꯀꯔꯤꯁꯨ ꯇꯧꯈꯤꯗꯦ꯫ ꯅꯨꯄꯤ ꯃꯆꯥꯗꯨ ꯃꯥꯏꯀꯦꯜꯅ ꯀꯤꯔꯛꯂꯦ꯫ ꯇꯝꯊꯤꯔꯕꯤ ꯅꯨꯄꯤ ꯃꯆꯥ ꯑꯗꯨ ꯃꯥꯏꯀꯦꯜ ꯇꯝꯅ ꯃꯈꯨꯠ ꯇꯤꯡꯊꯣꯛꯂꯛꯇꯨꯅ ꯆꯪꯂꯛꯂꯝꯃꯤ꯫ ꯃꯇꯝꯗꯨꯗ ꯁꯤꯜꯚꯥ ꯑꯃꯗꯤ ꯁ꯭ꯇꯦꯟꯂꯤ ꯃꯈꯣꯏꯅꯤꯁꯨ ꯍꯜꯂꯛꯂꯦ꯫ ꯃꯥꯏꯀꯦꯜ ꯃꯊꯟꯇ ꯃꯄꯥꯟꯗ ꯂꯦꯞꯄ ꯎꯕꯗꯨꯗ ꯁꯤꯜꯚꯥꯅ "ꯍꯥꯏ ꯃꯥꯏꯀꯦꯜ, ꯑꯩꯈꯣꯏ ꯂꯥꯛꯂꯦ" ꯍꯥꯏꯅ ꯀꯧꯔꯛꯈꯤ꯫ ꯃꯈꯣꯏꯅ ꯇꯝꯊꯤꯔꯕ ꯅꯨꯄꯤ ꯃꯆꯥꯗꯨꯗꯤ ꯎꯈꯤꯗꯦ꯫ ꯃꯥꯏꯀꯦꯜꯅ ꯁꯤꯜꯚꯥꯔꯣꯝꯗ ꯌꯦꯡꯊꯣꯔꯛꯏ, ꯑꯗꯨꯒ ꯃꯥꯏ ꯑꯣꯟꯁꯤꯜꯂꯛꯄꯗ ꯑꯀꯤꯕꯒꯤ ꯁꯛꯇꯝꯗꯨ ꯃꯥꯡꯈ꯭ꯔꯝꯃꯤ꯫ ꯁ꯭ꯇꯦꯟꯂꯤꯅ ꯅꯪꯕꯨ ꯅꯁꯥ ꯈꯔ ꯐꯔꯕ꯭ꯔꯥ ꯍꯪꯈꯤ꯫ ꯃꯥꯏꯀꯦꯜꯅ ꯃꯉꯛ ꯅꯣꯝꯗꯨꯅ ꯐꯔꯦ ꯍꯥꯏꯅ ꯏꯪꯒꯤꯠ ꯄꯤꯈꯤ꯫ ꯃꯥꯏꯀꯦꯜꯅ ꯍꯧꯖꯤꯛꯇ ꯏꯅꯥꯛꯇ ꯇꯝꯊꯤꯔꯕꯤ, ꯌꯦꯡꯕꯗ ꯇꯨꯀꯠꯆꯔꯕꯤ ꯅꯨꯄꯤ ꯃꯆꯥ ꯑꯃ ꯂꯥꯛꯂꯝꯃꯤ ꯇꯝꯈꯤ꯫ ꯃꯗꯨ ꯇꯥꯕꯗ ꯁꯤꯜꯚꯥ ꯁ꯭ꯇꯦꯟꯂꯤ ꯊꯥꯖꯈꯤꯗꯦ꯫ "ꯅꯪꯒꯤ ꯋꯥꯈꯜ ꯑꯣꯏꯔꯝꯅꯤ, ꯆꯥꯛ ꯆꯥꯔꯨꯁꯤ" ꯍꯥꯏꯔꯛꯈꯤ꯫ ꯃꯈꯣꯏ ꯑꯅꯤꯅ ꯊꯥꯖꯗ꯭ꯔꯕꯁꯨ ꯃꯥꯏꯀꯦꯜꯅꯗꯤ ꯆꯤꯡꯅꯗꯨꯅ ꯑꯗꯨꯃꯛ ꯂꯩꯈꯤ꯫ ꯆꯥꯛ ꯇꯣꯛꯂꯗꯨꯅ ꯃꯈꯣꯏ ꯑꯍꯨꯝ ꯐꯃꯨꯡꯗ ꯍꯤꯞꯇꯨꯅ ꯃꯈꯣꯏꯒꯤ ꯔꯤꯁꯥꯔꯆꯀꯤ ꯋꯥꯔꯛꯀꯤ ꯃꯔꯝꯗ ꯋꯥꯔꯤ ꯁꯥꯟꯅꯔꯤꯉꯩꯗ ꯏꯁꯩ ꯁꯛꯄꯒꯤ ꯈꯣꯟꯖꯦꯜ ꯇꯥꯔꯛꯈꯤ꯫ ꯃꯈꯣꯏ ꯑꯍꯨꯝ ꯍꯤꯞꯂꯝꯕꯗꯒꯤ ꯐꯨꯛ ꯂꯥꯎꯅ ꯍꯧꯒꯠꯇꯨꯅ ꯃꯃꯤꯠ ꯃꯃꯤꯠ ꯌꯦꯡꯅꯈꯤ꯫ ꯁ꯭ꯇꯦꯟꯂꯤꯅ "ꯃꯐꯝꯁꯤꯗ ꯑꯇꯣꯞꯄ ꯃꯤꯑꯣꯏ ꯈꯔ ꯂꯥꯛꯄ ꯑꯣꯏꯔꯤꯖꯥꯠꯂꯥ?" ꯃꯥꯏꯀꯦꯜꯅ "ꯅꯠꯇꯦ, ꯀꯅꯥꯁꯨ ꯂꯥꯛꯇꯦ" ꯍꯥꯏꯔꯛꯈꯤ꯫ ꯁꯤꯜꯚꯥꯅ ꯊꯣꯡꯅꯥꯎꯗ ꯌꯦꯡꯂꯨꯕꯗ ꯇꯝꯊꯤꯔꯕꯤ ꯅꯨꯄꯤ ꯃꯆꯥ ꯑꯗꯨ ꯒꯨꯍꯥ ꯇꯝꯅ ꯆꯠꯈ꯭ꯔꯒ ꯃꯅꯨꯡꯗ ꯆꯣꯡꯊꯈꯤ꯫ ꯁꯤꯜꯚꯥꯅ ꯈꯔ ꯄꯥꯈꯠꯅ "ꯅꯨꯄꯤ ꯃꯆꯥ ꯑꯗꯨ ꯒꯨꯍꯥꯗ ꯆꯣꯡꯊꯈ꯭ꯔꯦ, ꯑꯃꯨꯛꯇ ꯌꯦꯡꯂꯨꯁꯤ" ꯍꯥꯏꯔꯛꯄꯗ ꯃꯥꯏꯀꯦꯜꯅ "ꯆꯠꯀꯨꯝꯁꯤ, ꯆꯠꯄꯒꯤ ꯀꯥꯟꯅꯔꯣꯏ, ꯃꯁꯤ ꯚꯨꯠꯅꯤ" ꯍꯥꯏꯔꯛꯈꯤ꯫ ꯁ꯭ꯇꯦꯟꯂꯤꯅꯁꯨ "ꯍꯣꯏꯅꯦ, ꯅꯍꯥꯟꯁꯨ ꯒꯨꯍꯥ ꯃꯅꯨꯡꯗ ꯌꯦꯡꯂꯨꯕꯗ ꯀꯔꯤꯝꯇ ꯂꯩꯈꯤꯗꯦ, ꯑꯗꯨꯅ ꯃꯥꯏꯀꯦꯜꯅ ꯍꯥꯏꯔꯤꯕꯁꯤ ꯆꯨꯝꯒꯅꯤ"꯫ ꯃꯈꯣꯏꯅꯤꯒꯤ ꯋꯥꯍꯩꯗꯨꯅ ꯁꯤꯜꯚꯥ ꯇꯨꯃꯤꯟ ꯂꯩꯈꯤ꯫ ꯃꯥꯏꯀꯦꯜꯅ "ꯑꯩꯈꯣꯏ ꯃꯐꯝꯁꯤꯗ ꯀꯨꯏꯅ ꯂꯩꯕꯗ ꯈꯨꯗꯣꯡꯊꯤꯕ ꯅꯪꯕ ꯌꯥꯏ" ꯍꯥꯏꯔꯛꯈꯤ꯫ ꯍꯥꯏꯔꯤꯕ ꯃꯐꯝꯗꯨ ꯃꯤ ꯌꯥꯝꯅ ꯂꯥꯛꯅꯗꯦ, ꯌꯥꯝꯅ ꯁꯨꯛꯄ, ꯆꯣꯠ ꯆꯣꯠ ꯂꯥꯎꯕ ꯑꯣꯏ꯫ ꯃꯊꯪꯒꯤ ꯅꯨꯃꯤꯠꯇ ꯃꯈꯣꯏ ꯑꯍꯨꯝ ꯑꯇꯣꯞꯄ ꯃꯐꯝꯗ ꯔꯤꯁꯥꯔꯆ ꯇꯧꯕ ꯆꯠꯈꯤ꯫ ꯁꯤꯜꯚꯥ, ꯃꯥꯏꯀꯦꯜ ꯑꯃꯁꯨꯡ ꯁ꯭ꯇꯦꯟꯂꯤ ꯖꯤꯑꯣꯂꯣꯖꯤꯁ ꯉꯥꯛꯇꯅꯤ꯫ ꯄꯨꯡ 3-4 ꯔꯤꯁꯥꯔꯆ ꯇꯧꯔꯕ ꯃꯇꯨꯡꯗ ꯔꯦꯁ ꯍꯥꯎꯁ ꯌꯧꯒꯗꯕ ꯐꯨꯠ 15 ꯋꯥꯠꯂꯤꯉꯩꯗ ꯔꯦꯁ ꯍꯥꯎꯁ ꯃꯅꯨꯡꯗ ꯃꯤꯑꯣꯏ ꯈꯔ ꯋꯥꯔꯤ ꯁꯥꯟꯅꯕꯒꯤ ꯈꯣꯟꯖꯦꯜ ꯇꯥꯔꯝꯃꯤ꯫ ꯁꯤꯜꯚꯥꯅ "ꯃꯤꯑꯣꯏ ꯈꯔ ꯊꯨꯡꯂꯕ ꯖꯥꯠꯂꯥ?" ꯍꯥꯏꯔꯛꯏ꯫ ꯃꯥꯏꯀꯦꯜ, ꯁ꯭ꯇꯦꯟꯂꯤꯗꯤ ꯑꯁꯦꯡꯕ ꯈꯪꯂꯒꯦ ꯍꯥꯏꯔꯗꯨꯅ ꯃꯅꯨꯡꯗ ꯆꯦꯟꯁꯤꯟꯗꯨꯅ ꯌꯦꯡꯂꯨꯕꯗ ꯀꯅꯥꯝꯇ ꯂꯩꯔꯝꯗꯦ꯫ ꯃꯈꯣꯏ ꯑꯅꯤꯁꯨ ꯆꯤꯡꯅꯕ ꯐꯥꯎꯔꯦ꯫ ꯑꯍꯤꯡꯒꯤ ꯃꯇꯝꯅꯤ, ꯃꯈꯣꯏ ꯑꯍꯨꯝ ꯅꯨꯡꯉꯥꯏꯅ ꯇꯨꯝꯂꯤꯉꯩꯗ ꯌꯨꯝꯊꯛꯇ ꯇꯦꯡꯊꯥꯅ ꯀꯞꯄꯒꯤ ꯈꯣꯟꯖꯦꯜ ꯇꯥꯔꯛꯂꯦ꯫ ꯃꯈꯣꯏ ꯑꯍꯨꯝ ꯃꯥꯒꯤ ꯃꯥꯒꯤ ꯃꯉꯛꯁꯝꯗ ꯁꯤꯔꯤꯕ ꯖꯤꯁꯁꯀꯤ ꯀ꯭ꯔꯣꯁꯅ ꯃꯔꯥꯏꯕꯛꯇ ꯁꯣꯛꯇꯨꯅ ꯖꯤꯁꯁꯄꯨ ꯅꯤꯡꯖꯈꯤ꯫ ꯀꯞꯄꯒꯤ ꯈꯣꯟꯖꯦꯜꯗꯤ ꯂꯦꯞꯈꯤꯗꯦ꯫ ꯉꯥꯏꯍꯥꯛ ꯂꯩꯔꯒ ꯃꯃꯥꯡ ꯊꯣꯡꯗ ꯗꯪ ꯗꯪ ꯊꯤꯜꯂꯛꯈꯤ꯫ ꯊꯧꯅꯥ ꯑꯃ ꯂꯥꯛꯄꯒꯨꯝ ꯃꯈꯣꯏ ꯑꯍꯨꯝ ꯊꯣꯡꯗꯨ ꯍꯥꯡꯗꯣꯛꯇꯨꯅ ꯌꯦꯡꯂꯨꯕꯗ ꯂꯩꯃꯥꯏꯗ ꯏꯁꯤꯡ ꯈꯔ ꯇꯨꯡꯗꯨꯅ ꯂꯩꯕ ꯎꯔꯝꯈꯤ꯫ ꯃꯥꯏꯀꯦꯜꯅ ꯍꯥꯏꯔꯛꯏ, "ꯍꯧꯖꯤꯛ ꯑꯩꯈꯣꯏ ꯀꯤꯕꯒꯤ ꯃꯇꯝ ꯅꯠꯇꯦ꯫ ꯃꯇꯧ ꯀꯔꯝꯅ ꯑꯁꯤꯒꯨꯝꯕ ꯁꯞꯇ꯭ꯔ ꯑꯁꯤ ꯑꯣꯏꯔꯛꯂꯤꯕꯅꯣ ꯍꯥꯏꯕꯗꯨ ꯌꯦꯡꯁꯤ꯫" ꯄꯟꯊꯗꯅ ꯃꯈꯣꯏ ꯑꯍꯨꯝ ꯇꯣꯔꯆ ꯂꯥꯏꯠ ꯑꯃꯃꯝ ꯄꯥꯏꯅꯗꯨꯅ ꯒꯨꯍꯥ ꯃꯅꯥꯛꯇ ꯂꯥꯛꯂꯝꯃꯤ, ꯑꯗꯨꯒ ꯃꯅꯨꯡꯗ ꯌꯦꯡꯈꯤ꯫ ꯏꯁꯤꯡ ꯅꯠꯇꯅ ꯀꯔꯤꯁꯨ ꯎꯈꯤꯗꯦ꯫ ꯆꯠꯂꯁꯤ ꯍꯥꯏꯗꯨꯅ ꯃꯈꯣꯏ ꯑꯍꯨꯝꯃꯛ ꯃꯃꯥꯏ ꯍꯦꯛ ꯂꯩꯊꯣꯛꯄꯗ ꯃꯃꯥꯡꯗ ꯃꯁꯥꯗ ꯏꯁꯤꯡꯅ ꯄꯨꯝꯆꯣꯠ ꯆꯣꯠꯂꯕꯤ ꯇꯝꯊꯤꯔꯕꯤ ꯅꯨꯄꯤ ꯃꯆꯥꯗꯨ ꯂꯦꯞꯂꯝꯕꯗꯨꯗ ꯀꯤꯔꯗꯨꯅ ꯂꯥꯎ ꯂꯥꯎꯗꯨꯅ ꯔꯦꯁ ꯍꯥꯎꯁ ꯇꯝꯅ ꯆꯦꯜꯂꯛꯂꯝꯃꯤ꯫ ꯈꯨꯗꯛꯇ ꯃꯄꯥꯟꯗ ꯑꯀꯪꯕ ꯁꯤꯡ ꯈꯔ ꯃꯩ ꯊꯥꯗꯨꯅ ꯇꯝꯊꯤꯔꯕꯤ ꯅꯨꯄꯤ ꯃꯆꯥꯗꯨ ꯆꯪꯂꯛꯄ ꯉꯝꯗꯅꯕ ꯍꯣꯠꯅꯈꯤ꯫ ꯑꯁꯨꯝꯅ ꯑꯍꯤꯡꯗꯨ ꯍꯧꯈ꯭ꯔꯦ꯫ ꯁ꯭ꯇꯦꯂꯤꯅ ꯅꯣꯡꯉꯥꯜꯂꯦ ꯍꯥꯏꯔꯗꯨꯅ ꯍꯧꯒꯠꯂꯛꯇꯨꯅ ꯒꯨꯍꯥ ꯃꯅꯥꯛꯇ ꯆꯠꯇꯨꯅ ꯌꯦꯡꯂꯨꯕꯗ ꯃꯅꯨꯡꯗ ꯅꯨꯄꯤ ꯑꯃ ꯏꯁꯤꯡꯗ ꯇꯥꯎꯈꯠꯇꯨꯅ ꯂꯩꯕ ꯎꯔꯦ꯫ ꯄꯥꯈꯠꯂꯗꯨꯅ ꯇꯞꯂꯤ ꯇꯞꯂꯤ ꯆꯦꯜꯂꯛꯇꯨꯅ ꯁꯤꯜꯚꯥ ꯑꯃꯗꯤ ꯃꯥꯏꯀꯦꯟꯗ ꯄꯥꯎꯗꯨ ꯇꯝꯂꯦ꯫ ꯃꯈꯣꯏ ꯑꯍꯨꯝꯃꯛ ꯒꯨꯍꯥ ꯃꯅꯥꯛꯇ ꯂꯥꯛꯂꯦ꯫ ꯃꯅꯨꯡꯗ ꯅꯪ ꯀꯨꯝꯃꯨ, ꯅꯪ ꯀꯨꯝꯃꯨ ꯍꯥꯏꯔꯛꯏ꯫ ꯀꯣꯟꯅꯊꯪꯗ ꯁꯤꯜꯚꯥꯅ ꯀꯨꯝꯊꯗꯨꯅ ꯌꯦꯡꯂꯨꯕꯗ ꯅꯨꯄꯤꯗꯨꯒꯤ ꯃꯁꯥꯗ ꯁꯣꯛꯄꯒ ꯂꯩꯉꯣꯏ ꯑꯣꯏꯅ ꯑꯣꯜꯂꯛꯇꯨꯅ ꯏꯁꯤꯡ ꯃꯅꯨꯡꯗ ꯖ꯭ꯋꯥꯏ ꯂꯥꯎꯅ ꯇꯥꯈꯤ꯫ ꯁꯤꯜꯚꯥ ꯀꯤꯔꯗꯨꯅ ꯊꯧꯔꯤꯗꯨ ꯃꯈꯨꯠꯅ ꯆꯦꯠꯅ ꯄꯥꯏꯔꯒ ꯃꯥꯏꯀꯦꯟ ꯁ꯭ꯇꯦꯂꯤꯗ ꯆꯤꯡꯈꯠꯂꯣ ꯂꯥꯎꯔꯝꯈꯤ꯫ ꯃꯈꯣꯏ ꯑꯅꯤꯅ ꯆꯤꯡꯈꯠꯄ ꯍꯧꯔꯛꯄꯒ ꯏꯁꯤꯡ ꯃꯅꯨꯡꯗꯒꯤ ꯏꯍꯤꯡ ꯅꯥꯍꯤꯡ ꯇꯩꯔꯕ ꯎꯟꯁꯥ ꯃꯆꯦꯠ ꯀꯦꯂꯤ ꯀꯦꯂꯤ ꯇꯧꯔꯕ ꯃꯈꯨꯠ ꯑꯅꯤ ꯊꯤꯡꯒꯠꯂꯛꯇꯨꯅ ꯁꯤꯜꯚꯥꯒꯤ ꯃꯁꯥꯗꯨ ꯏꯁꯤꯡ ꯃꯅꯨꯡꯗ ꯆꯤꯡꯊꯈꯤ꯫ ꯃꯥꯏꯀꯦꯜ ꯑꯃꯗꯤ ꯁ꯭ꯇꯦꯂꯤꯅ ꯁꯤꯜꯚꯥ, ꯁꯤꯜꯚꯥ ꯀꯧꯈꯤ꯫ ꯁꯤꯜꯚꯥ ꯏꯁꯤꯡꯗꯒꯤ ꯐꯨꯛ ꯐꯥꯎꯒꯠꯂꯛꯇꯨꯅ ꯃꯈꯨꯠꯇꯨ ꯌꯥꯟꯊꯔꯤꯕ ꯊꯧꯔꯤꯗꯨ ꯂꯥꯝꯃꯛꯏ꯫ ꯑꯃꯨꯛꯁꯨ ꯏꯁꯤꯡ ꯃꯅꯨꯡꯗ ꯂꯨꯞꯊꯈꯤ꯫ ꯃꯥꯏꯀꯦꯜꯅ ꯃꯥꯒꯤ ꯃꯉꯛꯁꯝꯗ ꯁꯤꯔꯤꯕ ꯖꯤꯁꯁꯀꯤ ꯀ꯭ꯔꯣꯁꯇꯨ ꯂꯧꯊꯣꯛꯂꯒ ꯋꯥꯍꯩ ꯑꯃ ꯑꯅꯤꯗꯪ ꯁꯣꯟꯗꯨꯅ ꯒꯨꯍꯥ ꯃꯅꯨꯡꯗ ꯊꯥꯗꯈ꯭ꯔꯦ꯫ ꯈꯨꯗꯛꯇ ꯁꯤꯜꯚꯥ ꯏꯁꯤꯡ ꯃꯅꯨꯡꯗꯒꯤ ꯐꯥꯎꯒꯠꯂꯛꯂꯦ꯫ ꯃꯁꯥꯗꯨ ꯆꯣꯛꯊꯔꯗꯨꯅ ꯁꯣꯔ ꯋꯥꯅ ꯋꯥꯅ ꯍꯣꯜꯂꯝꯃꯤ꯫ ꯁꯤꯜꯚꯥ ꯃꯥꯒꯤ ꯖꯤꯁꯁꯀꯤ ꯀ꯭ꯔꯣꯁꯇꯨ ꯂꯧꯊꯣꯛꯇꯨꯅ ꯐꯃꯨꯡꯗ ꯊꯝꯂꯝꯂꯦ ꯍꯥꯟꯅꯅ꯫ ꯉꯥꯏꯍꯥꯛ ꯂꯩꯔꯒ ꯃꯈꯣꯏ ꯑꯅꯤꯅ ꯁꯤꯜꯚꯥꯕꯨ ꯊꯧꯔꯤꯅ ꯆꯤꯡꯈꯠꯂꯦ꯫ ꯁꯤꯜꯚꯥ ꯀꯤꯕꯒ ꯆꯣꯛꯊꯕꯒ ꯋꯥ ꯑꯃꯠꯇ ꯉꯥꯡꯗꯦ꯫ ꯃꯥꯏꯀꯦꯜ, ꯁ꯭ꯇꯦꯂꯤ ꯃꯈꯣꯏ ꯑꯅꯤꯅ ꯁꯤꯜꯚꯥꯕꯨ ꯁꯧ ꯁꯧꯗꯨꯅ ꯔꯦꯁ ꯍꯥꯎꯁꯇ ꯂꯥꯛꯂꯦ꯫ ꯁ꯭ꯇꯦꯂꯤꯅ ꯍꯥꯏꯔꯛꯏ, "ꯑꯩꯈꯣꯏ ꯆꯠꯅꯕ ꯇꯧꯔꯁꯤ꯫ ꯃꯐꯝꯁꯤꯗ ꯄꯟꯊꯗꯨꯅ ꯂꯩꯔꯕꯗꯤ ꯈꯨꯗꯣꯡꯊꯤꯕ ꯍꯦꯟꯅ ꯅꯪꯂꯅꯤ꯫" ꯃꯈꯣꯏ ꯑꯅꯤꯗꯤ ꯄꯥꯎꯈꯨꯝꯗꯨ ꯄꯤꯈꯤꯗꯦ꯫ ꯆꯥꯛ ꯊꯣꯡꯕꯒꯤ ꯃꯇꯝ ꯑꯣꯏꯔꯦ ꯍꯥꯏꯔꯗꯨꯅ ꯃꯥꯏꯀꯦꯜ ꯀꯤꯆꯟꯗ ꯆꯪꯈ꯭ꯔꯦ꯫ ꯃꯊꯪꯒꯤ ꯅꯨꯃꯤꯠꯇ ꯃꯈꯣꯏ ꯑꯍꯨꯝꯅ ꯒꯨꯍꯥꯗꯨ ꯐꯨꯜꯂꯁꯤ ꯍꯥꯏꯔꯗꯨꯅ ꯅꯨꯡ ꯈꯔ ꯈꯔ ꯆꯥꯎꯕ ꯅꯨꯡ ꯃꯌꯥꯝ ꯑꯃ ꯃꯅꯨꯡꯗ ꯊꯥꯗꯗꯨꯅ ꯐꯨꯟꯖꯤꯟꯈ꯭ꯔꯦ꯫ ꯅꯨꯃꯤꯗꯥꯡꯒꯤ ꯃꯇꯝ ꯑꯣꯏꯔꯦ꯫ ꯃꯈꯣꯏ ꯑꯍꯨꯝꯅ ꯀꯔꯤ ꯐꯤꯕꯝ ꯑꯣꯏꯔꯛꯄꯒꯦ ꯍꯥꯏꯕꯗꯨ ꯌꯦꯡꯁꯤ ꯍꯥꯏꯔꯗꯨꯅ ꯒꯨꯍꯥ ꯇꯝꯅ ꯇꯣꯔꯆ ꯂꯥꯏꯠꯅ ꯀꯥꯞꯁꯤꯟꯗꯨꯅ ꯌꯦꯡꯈꯤ꯫ ꯃꯇꯝꯗꯨꯗ ꯅꯨꯄꯤ ꯃꯆꯥꯗꯨ ꯒꯨꯍꯥ ꯃꯊꯛꯇ ꯐꯝꯕ ꯎꯈꯤ꯫ ꯑꯀꯤꯕꯗꯤ ꯑꯗꯨꯃꯛ ꯂꯣꯏꯅꯈꯤ꯫ ꯉꯥꯏꯍꯥꯛ ꯂꯩꯔꯒ ꯅꯨꯄꯤ ꯃꯆꯥꯒꯤ ꯁꯛꯇꯝꯗꯨ ꯃꯥꯡꯈꯤ꯫ ꯇꯁꯦꯡꯅ ꯈꯪꯂꯦ, ꯃꯐꯝꯁꯤꯗ ꯅꯨꯄꯤ ꯃꯆꯥ ꯑꯃꯒꯤ ꯑꯇꯥꯃꯥ ꯂꯩꯔꯦ ꯍꯥꯏꯕ꯫ ꯈꯪꯍꯧꯗꯅ ꯃꯈꯣꯏꯅ ꯂꯩꯔꯤꯕ ꯃꯐꯝꯗꯨꯗꯒꯤ ꯈꯔ ꯊꯥꯞꯂꯞꯅ ꯅꯣꯡꯃꯩ ꯃꯈꯣꯟ ꯑꯅꯤꯔꯛ ꯇꯥꯈꯤ꯫ ꯃꯈꯣꯏ ꯑꯍꯨꯝꯁꯨ ꯂꯩꯐꯝ ꯇꯝꯅ ꯍꯜꯂꯛꯂꯦ꯫ ꯃꯊꯪꯒꯤ ꯑꯌꯨꯛꯇ ꯃꯌꯨꯝꯗ ꯆꯠꯅꯕꯒꯤ ꯄꯨꯔꯛꯄ ꯄꯣꯠ-ꯆꯩ ꯒꯥꯔꯤꯗ ꯍꯥꯞꯂꯤꯉꯩꯗ ꯅꯨꯄꯤ ꯑꯃꯒ ꯅꯨꯄꯥ ꯑꯃꯒ ꯒꯥꯔꯤ ꯇꯣꯡꯗꯨꯅ ꯂꯥꯛꯂꯝꯃꯤ, ꯃꯈꯨꯠꯇ ꯂꯩ ꯈꯔ, ꯀꯦꯟꯗꯜ ꯈꯔ ꯄꯥꯏꯗꯨꯅ꯫ ꯁꯤꯜꯚꯥ, ꯃꯥꯏꯀꯦꯜ ꯑꯃꯗꯤ ꯁ꯭ꯇꯦꯟꯂꯤ ꯃꯈꯣꯏꯒꯤ ꯊꯕꯛꯇꯨ ꯇꯣꯛꯊꯣꯛꯂꯒ ꯌꯦꯡꯈꯤ꯫ ꯅꯨꯄꯤꯗꯨꯒ ꯅꯨꯄꯥꯗꯨꯒ ꯒꯨꯍꯥ ꯇꯝꯅ ꯆꯠꯈ꯭ꯔꯦ꯫ ꯒꯨꯍꯥꯗꯨ ꯐꯨꯟꯖꯤꯜꯂꯝꯕ ꯎꯕꯗ ꯃꯈꯣꯏ ꯑꯅꯤꯅ ꯅꯤꯡꯉꯝꯗꯕꯒꯤ ꯁꯛꯇꯝꯗꯨ ꯎꯔꯗꯨꯅ ꯃꯈꯣꯏ ꯑꯍꯨꯝꯅ ꯆꯪꯁꯤꯟꯗꯨꯅ ꯍꯪꯈꯤ꯫ ꯂꯥꯛꯂꯤꯕ ꯅꯨꯄꯥ ꯅꯨꯄꯤꯗꯨꯗꯤ ꯑꯇꯃꯥꯋꯥꯏꯅ ꯁꯞꯇ꯭ꯔ ꯄꯤꯔꯤꯕꯤ ꯅꯨꯄꯤ ꯃꯆꯥꯗꯨꯒꯤ ꯃꯄꯥ ꯃꯃꯥ ꯑꯣꯏꯔꯝꯂꯦ꯫ ꯅꯨꯄꯤ ꯃꯆꯥꯒꯤ ꯃꯃꯤꯡꯅ ꯗꯦꯂꯤꯅꯥ ꯀꯧꯏ꯫ ꯁꯦꯟꯒꯤ ꯗꯤꯃꯥꯟꯗ ꯐꯥꯗꯨꯅ ꯄꯨꯕꯤꯈ꯭ꯔꯒ ꯃꯐꯝꯁꯤꯗ ꯍꯥꯠꯇꯣꯛꯂꯒ ꯒꯨꯍꯥꯗ ꯂꯪꯊꯔꯝꯕꯅꯤ ꯍꯥꯏꯅ ꯄꯥꯎꯗꯝꯈꯤ꯫ ꯑꯁꯤꯕ ꯃꯁꯥꯁꯨ ꯐꯪꯗꯅ ꯂꯩꯔꯤ ꯍꯥꯏꯔꯗꯨꯅ ꯂꯩ ꯀꯦꯟꯗꯜ ꯈꯔ ꯀꯠꯂꯝꯂꯒ ꯆꯠꯈ꯭ꯔꯦ꯫ ꯃꯈꯣꯏ ꯑꯍꯨꯝꯁꯨ ꯃꯐꯝꯗꯨ ꯊꯥꯗꯣꯛꯇꯨꯅ ꯃꯌꯨꯝ ꯃꯀꯩ ꯄꯥꯡꯂꯛꯂꯦ꯫ ꯃꯇꯥꯡꯁꯤꯗ ꯂꯣꯏꯖꯔꯦ꯫ ꯇꯥꯕꯤꯕ ꯈ꯭ꯋꯥꯏ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫